ꯕꯤꯁꯅꯨ ꯅꯍꯥ ꯌꯨꯠ ꯐꯦꯗꯔꯦꯁꯟ ꯌꯥꯏꯔꯤꯄꯣꯛ, BYFYꯅ ꯁꯤꯟꯗꯨꯅ ꯄꯥꯡꯊꯣꯛꯄ ꯇꯤꯝ 17ꯅ ꯒ꯭ꯔꯨꯞ ꯃꯔꯤ ꯈꯥꯏꯗꯣꯛꯇꯨꯅ ꯊꯥ ꯑꯁꯤꯒꯤ 6ꯇꯒꯤ BYFYꯒꯤ ꯄ꯭ꯂꯦꯒ꯭ꯔꯥꯎꯟꯗ ꯆꯠꯊꯔꯛꯈꯤꯕ ꯁꯦꯀꯦꯟ ꯌꯥꯏꯔꯤꯄꯣꯛ ꯇ꯭ꯔꯣꯐꯤ 9-a-side Manipur open football tournament 2026ꯀꯤ ꯉꯁꯤ ꯁꯥꯟꯅꯈꯤꯕ ꯃꯦꯆꯇ ꯃꯌꯥꯡ ꯏꯝꯐꯥꯜ ꯈꯨꯃꯟ ꯂꯩꯄꯥꯛꯅ CPC ꯅꯤꯡꯊꯧꯅꯥꯏꯕꯨ ꯊꯣꯏꯈ꯭ꯔꯦ꯫ ꯉꯁꯤ ꯁꯥꯟꯅꯈꯤꯕ ꯇꯨꯔꯅꯥꯃꯦꯟꯠꯀꯤ 10ꯁꯨꯕ ꯃꯦꯆꯇ CPC ꯅꯤꯡꯊꯧꯅꯥꯏꯕꯨ ꯃꯌꯥꯡ ꯏꯝꯐꯥꯜ ꯈꯨꯃꯟ ꯂꯩꯄꯥꯛꯅ ꯒꯣꯜ 12-1ꯗ ꯃꯥꯏꯊꯤꯕ ꯄꯤꯈ꯭ꯔꯦ꯫ ꯃꯌꯥꯡ ꯏꯝꯐꯥꯜ ꯈꯨꯃꯟ ꯂꯩꯄꯥꯛꯀꯤ ꯃꯥꯏ ꯄꯥꯛꯄꯒꯤ ꯒꯣꯜꯁꯤꯡ ꯑꯗꯨ ꯃꯦꯆ ꯍꯦꯛ ꯍꯧꯕꯒ ꯃꯤꯅꯤꯠ 1 ꯆꯠꯄꯗ ꯖꯔꯁꯤ ꯅꯝꯕꯔ 12 ꯁꯃꯔꯖꯤꯠꯅ ꯑꯍꯥꯟꯕ ꯒꯣꯜ ꯑꯃ ꯆꯟꯕ ꯉꯝꯈꯤ꯫ ꯖꯔꯁꯤ ꯅꯝꯕꯔ 17 ꯇꯦꯖꯀꯨꯃꯥꯔꯅ ꯃꯤꯅꯤꯠ 11, 47 ꯑꯃꯗꯤ 60 ꯃꯤꯅꯤꯠꯁꯤꯡꯗ ꯒꯣꯜ ꯑꯍꯨꯝ, ꯖꯔꯁꯤ ꯅꯝꯕꯔ 9 ꯔꯣꯅꯥꯜꯗꯣꯅ ꯃꯤꯅꯤꯠ 101 ꯑꯃꯁꯨꯡ ꯃꯤꯅꯤꯠ 16 ꯆꯠꯄꯗ ꯒꯣꯜ ꯑꯅꯤ, ꯖꯔꯁꯤ ꯅꯝꯕꯔ 5 ꯑꯃꯔꯅ ꯃꯤꯅꯤꯠ 27 ꯑꯃꯁꯨꯡ ꯃꯤꯅꯤꯠ 50 ꯆꯠꯄꯗ ꯒꯣꯜ ꯑꯅꯤ, ꯖꯔꯁꯤ ꯅꯝꯕꯔ 10 ꯑꯦꯂꯦꯛꯁꯅ ꯃꯤꯅꯤꯠ 27 ꯑꯃꯁꯨꯡ ꯃꯤꯅꯤꯠ 53 ꯆꯠꯄꯗ ꯒꯣꯜ ꯑꯅꯤ, ꯑꯗꯨꯒ ꯖꯔꯁꯤ ꯅꯝꯕꯔ 18 ꯖꯦꯝꯁꯟ ꯑꯃꯁꯨꯡ ꯖꯔꯁꯤ ꯅꯝꯕꯔ 6 ꯑꯕꯤꯅꯥꯁꯅ ꯃꯤꯅꯤꯠ 46 ꯑꯃꯗꯤ 51 ꯆꯠꯄꯗ ꯒꯣꯜꯁꯤꯡ ꯆꯟꯈꯤ꯫ ꯃꯦꯆ ꯑꯁꯤꯗ ꯃꯌꯥꯡ ꯏꯝꯐꯥꯜ ꯈꯨꯃꯟ ꯂꯩꯄꯥꯛꯀꯤ ꯖꯔꯁꯤ ꯅꯝꯕꯔ 4 ꯔꯕꯤ ꯃꯤꯅꯤꯠ 38ꯗ ꯌꯦꯂꯣ ꯀꯥꯔꯗ ꯑꯃ ꯄꯤꯈꯤ꯫